ꯑꯁꯂꯥꯃꯨ ꯑꯂꯥꯏꯀꯨꯝ ꯃꯌꯥꯝ, ꯀꯝ ꯇꯧꯅꯔꯤꯒꯦ? ꯑꯍꯥꯟꯕꯗ ꯍꯧꯖꯤꯛꯀꯤ ꯍꯧꯖꯤꯛꯇ there ꯑꯜ ꯕꯂꯥ ꯍꯥꯏꯔꯤꯁꯦ ꯁꯦꯟꯇ꯭ꯔꯦꯜ ꯒꯖꯥꯗꯅꯤ, ꯔꯤꯐ꯭ꯌꯨꯖꯤ ꯀꯦꯝꯗ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛ ꯇꯧꯗꯨꯅ ꯐꯤꯂꯤꯁꯇꯤꯅꯤ ꯃꯌꯥꯝ ꯑꯃꯅꯤ ꯁꯤꯗ ꯁꯍꯤꯗ ꯇꯧꯔꯤꯁꯦ꯫ ꯑꯗꯩꯗꯤ ꯃꯊꯪ ꯊꯪꯕ ꯄꯥꯎꯅꯕꯨ ꯑꯦꯗꯚꯥꯟꯁ ꯗ꯭ꯔꯣꯟꯁ, ꯏꯖꯔꯥꯌꯦꯜꯒꯤ ꯍꯥꯔꯃꯣꯁ ꯍꯥꯏꯔꯤꯁꯦ ꯉꯁꯤ ꯑꯌꯨꯛꯇ ꯏꯔꯥꯟꯒꯤ ꯏꯌꯥꯔ ꯗꯤꯐꯦꯟꯁꯅ ꯈꯨꯔꯥꯃꯥꯕꯥꯗ, ꯂꯣꯔꯤꯁꯇꯟ ꯄ꯭ꯔꯣꯚꯤꯟꯁꯇ ꯁꯨꯠ ꯗꯥꯎꯟ ꯇꯧꯕꯒꯤ ꯄꯥꯎꯅꯤ꯫ ꯑꯗꯨꯒ ꯂꯣꯏꯅꯅ ꯑꯃꯨꯛꯀ ꯏꯔꯥꯟꯒꯤ ꯏꯌꯥꯔ ꯗꯤꯐꯦꯟꯁꯅ ꯏꯌꯥꯔ ꯁ꯭ꯄꯦꯁꯇ ꯏꯔꯥꯟꯒꯤ ꯗ꯭ꯔꯣꯟ ꯑꯃꯁꯨ ꯂꯧꯊꯕꯒꯤ ꯄꯥꯎꯅꯤ꯫ ꯃꯗꯨꯗꯩꯗꯤ ꯁꯣꯝꯗ ꯂꯥꯛꯂꯒ ꯑꯃꯨꯛꯀ ꯏꯔꯥꯟꯒꯤ ꯁꯨꯄ꯭ꯔꯤꯝ ꯂꯤꯗꯔꯅ ꯂꯥꯎꯊꯣꯛꯈ꯭ꯔꯦ, ꯖꯣꯏꯅꯤꯁ ꯏꯖꯔꯥꯌꯦꯜꯕꯨ ꯑꯆꯧꯕ, ꯑꯣꯟꯊꯣꯛꯅ ꯆꯥꯎꯈ꯭ꯔꯕ ꯁꯖꯥ ꯄꯤꯕꯒꯤ ꯋꯥꯅꯤ ꯍꯥꯏꯔꯤꯁꯦ ꯁꯨꯄ꯭ꯔꯤꯝ ꯂꯤꯗꯔꯒꯤ ꯇꯔꯞꯇꯒꯤꯅꯤꯀꯣ꯫ ꯑꯗꯨꯗꯩꯗꯤ ꯁꯦꯇꯂꯔꯁꯨ ꯃꯌꯥꯝ ꯑꯃ, ꯃꯤ 25,000ꯒꯤ ꯃꯊꯛꯇ ꯔꯤꯀ꯭ꯋꯦꯁ ꯇꯧꯏ, ꯏꯖꯔꯥꯌꯦꯜ ꯊꯥꯗꯣꯛꯑꯒ ꯆꯠꯄꯒꯤ, ꯃꯈꯣꯏ ꯃꯈꯩꯁꯦ ꯊꯥꯗꯣꯛꯇꯨꯅ ꯆꯠꯄꯒꯤ꯫ ꯀꯔꯤꯒꯤ ꯍꯥꯏꯗꯤ ꯃꯈꯣꯏ ꯂꯧꯁꯤꯜꯂꯒ ꯂꯈꯥ ꯃꯥꯔꯁꯨ ꯏꯁꯥꯒꯤ ꯖꯃꯤꯟꯗꯨꯗꯤ ꯏꯁꯥꯒꯤꯅꯤꯗꯣ, ꯃꯁꯥꯒꯤ ꯅꯠꯇꯕꯅꯤꯅ ꯍꯧꯖꯤꯛꯀꯤ ꯁ꯭ꯇ꯭ꯔꯥꯏꯛ ꯃꯌꯥꯝꯁꯤ ꯎꯔꯦ, ꯀꯤꯅꯗꯅꯅꯦ ꯆꯦꯜꯕꯒꯤ ꯃꯑꯣꯡꯗꯣ꯫ ꯑꯗꯨ ꯑꯌꯥꯝꯕꯗ ꯍꯧꯖꯤꯛꯁꯨ ꯂꯣꯏ ꯆꯦꯜꯂꯦ, ꯏꯁꯤꯡꯒꯤ ꯂꯝꯕꯤ, ꯃꯥꯗ꯭ꯔꯦꯗꯤ ꯃꯁꯔ ꯕꯣꯔꯗꯔ ꯑꯣꯏꯒꯦꯔꯥ ꯑꯃ ꯕꯣꯔꯗꯔ ꯑꯣꯏꯒꯦꯔꯥ, ꯁꯤꯗꯒꯤ ꯂꯣꯏꯅ ꯆꯦꯜꯂꯦ ꯍꯧꯖꯤꯛ꯫ ꯃꯗꯨꯗꯩꯗꯤ ꯃꯐꯝ ꯀꯌꯥ ꯑꯃꯗꯁꯨ ꯉꯔꯥꯡꯒꯤ ꯍꯧꯈ꯭ꯔꯤꯕ ꯅ꯭ꯌꯨꯀ꯭ꯂꯤꯌꯔ ꯁꯥꯏꯠꯇ ꯁ꯭ꯇ꯭ꯔꯥꯏꯛ ꯇꯧꯈꯤꯕ, ꯑꯗꯨꯗꯩꯗꯤ ꯒꯖꯥ ꯃꯅꯨꯡꯗ ꯍꯧꯖꯤꯛ ꯇꯧꯔꯤꯁꯦ, ꯁꯤꯒꯤ ꯌꯥꯝꯅ ꯆꯥꯎꯅ ꯄ꯭ꯔꯣꯇꯦꯁ ꯇꯧꯔꯤ ꯃꯐꯝ ꯀꯌꯥ ꯑꯃꯗ꯫ ꯃꯗꯨꯗꯩ ꯑꯃꯨꯛꯀ ꯁꯤꯒꯤ ꯇꯥꯟꯖꯥꯁꯤꯗ ꯗꯣꯅꯥꯜꯗ ꯇ꯭ꯔꯝꯞꯀꯤ ꯇꯔꯞꯇꯒꯤ ꯁ꯭ꯇꯦꯠꯃꯦꯟ ꯑꯃꯒ ꯂꯥꯛꯏ, ꯔꯤꯖꯤꯝ ꯆꯦꯟꯖ ꯇꯧꯕꯩꯗꯃꯛꯇ꯫ ꯍꯧꯖꯤꯛꯀꯤ ꯂꯩꯔꯤꯕ ꯔꯤꯖꯤꯝꯁꯦ ꯁꯤ ꯆꯦꯟꯖ ꯇꯧꯊꯣꯛꯄꯩꯗꯃꯛꯇꯅꯦ ꯑꯃꯨꯛꯀ ꯁ꯭ꯇꯦꯠꯃꯦꯟ ꯑꯃꯒ ꯂꯥꯛꯑꯦꯕ꯫ ꯀꯔꯤꯒꯨꯝꯕ ꯁꯤꯒꯤ ꯍꯧꯖꯤꯛ ꯂꯩꯔꯤꯕ ꯁꯔꯀꯥꯔꯁꯤꯅ ꯏꯔꯥꯟꯁꯤ ꯆꯂꯥꯏꯕ ꯉꯝꯗ꯭ꯔꯗꯤ ꯑꯅꯧꯕ ꯑꯃ ꯐꯝꯍꯟꯕꯒꯤ꯫ ꯑꯗꯨ ꯄꯉꯥꯡ ꯉꯥꯡꯉꯤꯕꯅꯦ ꯑꯗꯨꯝ꯫ ꯃꯗꯨꯗꯩꯗꯤ ꯁꯤꯔꯤꯌꯥꯗꯁꯨ ꯗꯃꯁꯇ ꯆꯔꯆ ꯑꯃꯗ ꯕ꯭ꯂꯥꯁ ꯑꯣꯏꯔꯦ, ꯑꯗꯨꯅ ꯃꯤꯑꯣꯏ 25ꯒꯤ ꯃꯊꯛꯇꯅꯤ ꯁꯤꯔꯤꯁꯦ꯫ ꯑꯗꯨꯗꯩ ꯂꯦꯕꯅꯟ ꯃꯅꯨꯡꯗꯁꯨ ꯏꯌꯥꯔ ꯁ꯭ꯇ꯭ꯔꯥꯏꯛꯅꯤ ꯏꯖꯔꯥꯌꯦꯜꯒꯤ ꯇꯔꯞꯇꯒꯤ ꯃꯥꯏꯀꯩ ꯃꯔꯤꯗꯅꯤ꯫ ꯃꯗꯨꯗꯩꯗꯤ ꯏꯔꯥꯟꯒꯤ IRGCꯒꯤ ꯇꯔꯞꯇꯒꯤ ꯂꯥꯎꯊꯣꯛꯈ꯭ꯔꯦ ꯑꯆꯧꯕ ꯁꯖꯥ ꯄꯤꯕꯒꯤꯗꯃꯛꯇ꯫ ꯑꯗꯨꯒꯤ ꯁꯦꯝꯒꯠ ꯁꯥꯒꯠꯂꯤ ꯁꯤꯅꯤ꯫ ꯁꯣꯏꯗꯃꯛꯀꯤ ꯍꯧꯖꯤꯛꯇ ꯏꯟꯇꯔꯅꯦꯁꯅꯦꯜ ꯑꯃ ꯑꯃ ꯀꯟꯇ꯭ꯔꯤ ꯃꯈꯩꯒꯤ ꯁꯞꯄꯣꯔꯠꯁꯦ ꯂꯧꯔꯤꯕꯅꯦꯕ꯫ ꯑꯗꯩꯗꯤ ꯂꯥꯎꯊꯣꯛꯄꯁꯨ ꯂꯩꯈ꯭ꯔꯦ, ꯇꯦꯜ ꯑꯕꯤꯕ ꯑꯃꯁꯨꯡ ꯍꯩꯐꯥ ꯑꯊꯨꯕꯗ ꯊꯥꯗꯣꯛꯇꯨꯅ ꯆꯠꯂꯣ ꯍꯥꯏꯅ꯫ ꯊꯥꯗꯣꯛꯇꯨꯅ ꯆꯠꯂꯨꯁꯤꯅꯤ꯫ ꯑꯗꯩꯗꯤ ꯄꯥꯎ ꯈꯔ ꯑꯃꯅꯕꯨ ꯁꯣꯁꯦꯜ ꯃꯤꯗꯤꯌꯥꯗ, ꯑꯗꯩꯗꯤ ꯌꯨꯇꯨꯕꯇ ꯑꯣꯏꯒꯦꯔꯥ, ꯌꯥꯝꯅ ꯀꯟꯅ ꯁ꯭ꯇ꯭ꯔꯦꯠ ꯑꯣꯐ ꯍꯣꯔꯃꯨꯖꯁꯦ ꯕꯟ ꯇꯧꯈ꯭ꯔꯦ, ꯑꯗꯨ ꯇꯧꯈ꯭ꯔꯦ꯫ ꯍꯧꯖꯤꯛ ꯐꯥꯎꯕ ꯄꯥꯔꯂꯤꯌꯥꯃꯦꯟꯗꯒꯤ, ꯏꯔꯥꯟꯒꯤ ꯄꯥꯔꯂꯤꯌꯥꯃꯦꯟꯗꯒꯤ ꯑꯣꯀꯦ ꯑꯣꯏꯔꯛꯇꯅꯤ, ꯁꯨꯄ꯭ꯔꯤꯝ ꯂꯤꯗꯔꯒꯤ ꯇꯔꯞꯇꯒꯤ ꯑꯦꯄ꯭ꯔꯨꯞ ꯑꯃ ꯃꯊꯧ ꯇꯥꯏꯕ, ꯑꯗꯨꯒꯤ ꯃꯇꯨꯡꯗꯅꯦꯕ ꯄꯨꯝꯅꯃꯛ ꯀꯨꯝꯊꯔꯛꯀꯗꯧꯔꯤꯁꯦ꯫ ꯑꯗꯨꯗꯩ ꯔꯁꯤꯌꯥꯒꯤꯁꯨ ꯄꯥꯎ ꯃꯆꯥ ꯑꯃꯈꯛꯇ ꯔꯁꯤꯌꯥꯒꯤ ꯇꯔꯞꯇꯒꯤ ꯀꯤꯞ ꯍꯥꯏꯔꯤꯕ ꯃꯐꯝꯁꯤꯗ ꯑꯦꯇꯦꯛ ꯇꯧꯔꯗꯨꯅ ꯌꯨꯀ꯭ꯔꯦꯟꯒꯤ ꯃꯤꯑꯣꯏ ꯃꯉꯥ ꯑꯃ, ꯁꯤꯁꯨ ꯑꯩꯈꯣꯏꯒꯤ ꯃꯦꯇ꯭ꯔꯣ ꯇ꯭ꯔꯦꯟ ꯁ꯭ꯇꯦꯁꯟ ꯃꯅꯥꯛꯇ ꯀꯤꯞꯀꯤ, ꯑꯗꯨꯒꯨꯝꯕ ꯃꯐꯝꯗ ꯃꯤꯑꯣꯏ ꯃꯉꯥ ꯑꯃ ꯍꯥꯠꯇꯣꯛꯄꯒꯤ ꯄꯥꯎ ꯑꯃ ꯂꯥꯛꯏ꯫ ꯑꯗꯣ ꯍꯧꯖꯤꯛ ꯐꯥꯎꯒꯤꯗꯤ ꯁꯤ ꯈꯛꯇꯅꯤꯀꯣ꯫ ꯃꯥꯏꯀꯩ ꯃꯔꯤꯗ ꯀꯔꯤꯝꯇ ꯇꯧꯅꯗꯦ, ꯍꯧꯖꯤꯛ ꯁꯥꯟꯇꯤꯅꯤ꯫ FM, foreign minister Abbas ꯑꯔꯥꯛꯆꯤ ꯄꯨꯇꯤꯟꯒ ꯋꯥꯔꯤ ꯁꯥꯟꯅꯔꯤ, ꯑꯗꯨꯏꯁꯨ ꯁ꯭ꯇꯦꯠꯃꯦꯟ ꯊꯣꯛꯂꯛꯀꯅꯤ ꯇꯞ ꯇꯞꯅ꯫ ꯍꯧꯖꯤꯛ ꯁꯥꯟꯇꯤꯅꯤ, ꯁꯦꯝ ꯁꯥꯔꯤ ꯍꯧꯖꯤꯛ꯫ ꯃꯊꯪꯒꯤ ꯑꯆꯧꯕ, ꯑꯩ ꯋꯥꯈꯜꯗ ꯑꯣꯟꯊꯣꯛꯅ ꯆꯥꯎꯅ ꯍꯩꯐꯥ ꯑꯃꯁꯨꯡ ꯇꯦꯜ ꯑꯕꯤꯕꯁꯤꯗ ꯂꯥꯟꯁꯤ ꯇꯧꯒꯗꯧꯔꯤ ꯏꯔꯥꯟꯒꯤ ꯇꯔꯞꯇꯒꯤ꯫ ꯀꯣꯡꯒꯥꯏ ꯑꯃ ꯂꯝꯕꯤꯗꯁꯨ ꯍꯧꯖꯤꯛ ꯄ꯭ꯔꯣꯇꯦꯁ ꯇꯧꯔꯤ, ꯑꯊꯨꯕꯗ ꯍꯜꯂꯨ ꯍꯥꯏꯅ, ꯑꯃꯦꯔꯤꯀꯥꯒꯤ ꯑꯦꯒꯦꯟꯁꯇ ꯑꯊꯨꯕꯗ ꯂꯥꯟ ꯇꯧ, ꯏꯔꯥꯟ ꯑꯊꯨꯕꯗ ꯇꯧ ꯍꯥꯏꯅ ꯌꯥꯝ ꯀꯟꯅ ꯍꯧꯖꯤꯛ ꯇꯦꯍꯔꯥꯟ ꯑꯃꯝꯕꯗꯁꯨ ꯄ꯭ꯔꯣꯇꯦꯁꯁꯤ ꯆꯠꯂꯤꯔꯕ꯫ ꯑꯗꯨ ꯑꯃꯨꯛꯀ ꯁꯕꯔ ꯇꯧꯔꯤ ꯍꯧꯖꯤꯛꯇ꯫ ꯁꯣꯏꯗꯅꯃꯛꯀꯤ ꯄꯥꯎ ꯅꯨꯡꯉꯥꯏꯕ ꯇꯥꯕ ꯐꯪꯒꯅꯤ꯫ ꯃꯌꯥꯝ ꯁꯕꯔ ꯇꯧꯕꯤꯌꯨ꯫ ꯁꯤ ꯍꯥꯏꯔꯒ ꯂꯣꯏꯖꯔꯦ ꯑꯩꯒꯤꯗꯤ꯫ ꯁꯂꯥꯝ ꯑꯂꯩꯀꯨꯝ꯫